ꯑꯩꯅ ꯑꯩꯒꯤ ꯅꯨꯡꯉꯥꯏꯇꯕ ꯑꯋꯥꯕ ꯃꯌꯥꯝ ꯑꯃ ꯃꯤꯉꯣꯟꯗ ꯍꯥꯏꯗꯣꯛꯄꯒꯤ ꯀꯩ ꯃꯊꯧ ꯇꯥꯒꯦ? ꯍꯥꯏꯔꯁꯨ ꯊꯥꯖꯕꯤꯗꯦ꯫ ꯑꯩꯒꯤꯁꯨ ꯑꯋꯥꯕ ꯅꯨꯡꯉꯥꯏꯇꯕ ꯄꯦꯟꯗꯕ ꯃꯌꯥꯝ ꯂꯩꯔꯤꯅꯦ꯫ ꯅꯣꯏꯅ ꯃꯄꯥꯟ ꯊꯣꯡꯗ ꯎꯕꯗꯨꯅ ꯑꯃ ꯃꯥꯟꯅꯔꯔꯣꯏ꯫ ꯑꯩꯁꯨ ꯅꯨꯡꯉꯥꯏꯇꯕ ꯑꯋꯥꯕ ꯂꯣꯏꯅ ꯈꯪꯉꯦ꯫ ꯅꯣꯏꯗ ꯈꯪꯕ ꯅꯠꯇꯦ꯫ ꯂꯥꯏꯔꯕ ꯃꯆꯥ ꯑꯝꯇ ꯀꯅꯥꯝ ꯄꯨꯅꯤꯡꯉꯣꯏ, ꯇꯤꯟꯅꯅꯤꯡꯉꯣꯏ, ꯑꯗꯨꯒ ꯂꯦꯞꯄꯤꯅꯕꯁꯨ ꯂꯩꯔꯣꯏ ꯍꯟꯅ ꯌꯦꯡꯕꯗ꯫ ꯑꯗꯨꯏꯁꯨ ꯀꯩꯁꯨꯝ ꯈꯟꯕꯤꯗꯦꯗ꯫ ꯑꯩꯒꯤꯁꯨ ꯅꯨꯡꯉꯥꯏꯕ ꯃꯇꯝꯗ ꯂꯥꯛꯇ꯭ꯔꯁꯨ ꯂꯥꯛꯈꯤꯅꯤ ꯈꯟꯅ ꯂꯩꯔꯤꯅꯦ꯫ ꯀꯩꯁꯨ ꯂꯩꯇꯕ ꯑꯩꯒ ꯂꯣꯏꯅꯅꯤꯡꯉꯣꯏ꯫ ꯑꯩ ꯍꯥꯟꯅ ꯈꯪꯍꯧꯗ꯭ꯔꯦ꯫